ꯃꯤꯑꯣꯏꯕꯅ ꯃꯥꯡꯂꯝꯆꯠꯀꯤ ꯊꯧꯗꯣꯛ ꯋꯥꯔꯤ ꯀꯌꯥ ꯅꯨꯡꯄꯥꯛꯇ ꯍꯛꯇꯨꯅ, ꯎꯒꯤ ꯃꯀꯨꯅꯆꯤꯡꯕꯗ ꯏꯗꯨꯅ ꯑꯃꯗꯤ ꯌꯦꯛꯇꯨꯅ ꯊꯝꯅꯔꯝꯃꯤ꯫ ꯃꯤꯑꯣꯏꯕꯅ ꯏꯕ ꯌꯦꯛꯄ ꯍꯩꯇ꯭ꯔꯤꯉꯩ ꯃꯇꯝꯗꯒꯤ ꯍꯧꯗꯨꯅ ꯃꯥꯡꯂꯝꯆꯠꯀꯤ ꯊꯧꯗꯣꯛ ꯁꯤꯡꯕꯨꯜꯁꯤꯡ ꯋꯥꯔꯤ ꯑꯣꯏꯅ ꯅꯠꯇ꯭ꯔꯒ ꯏꯁꯩ ꯑꯣꯏꯅ ꯁꯛꯅꯔꯝꯃꯤ, ꯂꯤꯅꯔꯝꯃꯤ꯫ ꯑꯩꯈꯣꯏꯅ ꯊꯤꯕ ꯐꯪꯈꯤꯗ꯭ꯔꯕ, ꯂꯥꯝꯕ ꯐꯪꯈꯤꯗ꯭ꯔꯕ ꯊꯧꯗꯣꯛ ꯀꯌꯥꯒꯤ ꯋꯥꯔꯤꯕꯨ ꯂꯥꯏ ꯍꯥꯛꯇꯛꯀꯤ ꯋꯥꯔꯤ ꯍꯥꯏꯅ ꯂꯤꯅꯔꯤ, ꯁꯛꯅ ꯁꯣꯟꯅꯔꯤ꯫ ꯂꯥꯏ ꯍꯥꯛꯇꯛꯀꯤ ꯋꯥꯔꯤ ꯀꯌꯥ ꯑꯁꯤꯅ ꯃꯤꯑꯣꯏꯕꯒꯤ ꯍꯧꯔꯛꯐꯝ, ꯈꯨꯟꯗꯥ ꯂꯩꯇꯥꯔꯛꯐꯝ ꯑꯃꯗꯤ ꯆꯥꯗꯥ ꯅꯧꯗꯥ ꯁꯟꯗꯣꯛꯂꯝꯕꯒꯤ ꯃꯩꯍꯧꯔꯣꯜꯒꯤ ꯇꯥꯡꯀꯛ ꯀꯌꯥꯒꯤ ꯅꯩꯅꯐꯝ ꯑꯣꯏꯔꯤ꯫ ꯃꯥꯂꯦꯝꯒꯤ ꯂꯥꯏ ꯍꯥꯛꯇꯛꯀꯤ ꯋꯥꯔꯤ ꯀꯌꯥꯒꯤ ꯃꯅꯨꯡꯗ ꯃꯣꯏꯔꯥꯡ ꯀꯪꯂꯩꯔꯣꯜꯒꯤ ꯋꯥꯔꯤꯁꯨ ꯑꯃꯅꯤ꯫ ꯁꯥꯌꯣꯜ ꯇꯔꯦꯠꯀꯤ ꯋꯥꯔꯤ ꯉꯁꯤꯁꯨ ꯂꯝꯗꯝꯁꯤꯒꯤ ꯃꯤꯌꯥꯝꯒꯤ ꯂꯨ ꯇꯣꯡꯗ ꯌꯥꯎꯔꯤ꯫ ꯋꯥꯔꯤ ꯑꯣꯏꯅ ꯂꯤꯅꯔꯤ, ꯏꯁꯩ ꯑꯣꯏꯅ ꯁꯛꯅꯔꯤ, ꯃꯍꯥꯀꯥꯚ꯭ꯌ ꯀꯌꯥꯒꯤ ꯍꯧꯔꯛꯐꯝ ꯑꯣꯏꯔꯤ꯫ ꯃꯣꯏꯔꯥꯡ ꯀꯪꯂꯩꯔꯣꯜꯕꯨ ꯅꯤꯡꯁꯤꯡꯂꯨꯕꯗ ꯂꯣꯛꯇꯥꯛ ꯄꯥꯠ ꯀꯔꯝꯅ ꯅꯥꯊꯩꯔꯝꯕ ꯌꯥꯒꯅꯤ? ꯑꯗꯨꯕꯨ ꯉꯁꯤꯗꯤ ꯍꯣꯡꯂꯛꯂꯤꯕ ꯃꯇꯝꯒꯤ ꯏꯔꯣꯜꯅꯨꯡꯗ ꯂꯣꯛꯇꯥꯛ ꯄꯥꯠꯀꯤ ꯁꯛꯇꯝ ꯀꯌꯥ ꯑꯃ ꯍꯣꯡꯈꯔꯦ, ꯀꯌꯥ ꯑꯃꯅ ꯍꯣꯡꯈꯤꯒꯗꯧꯔꯦ꯫ ꯃꯇꯧ ꯑꯁꯨꯝꯅ ꯂꯣꯛꯇꯥꯛ ꯄꯥꯠꯀꯤ ꯃꯍꯧꯁꯥꯒꯤ ꯑꯣꯏꯕ ꯁꯛꯇꯝꯁꯤꯡ ꯂꯦꯞꯄ ꯂꯩꯇꯅ ꯍꯣꯡꯂꯛꯂꯤꯕ ꯑꯏꯪ ꯑꯁꯥꯅ ꯄꯤꯕ ꯆꯩꯊꯦꯡꯅ ꯃꯔꯝ ꯑꯣꯏꯗꯨꯅ ꯄꯥꯠ ꯑꯁꯤꯗ ꯃꯍꯧꯁꯥꯅ ꯂꯩꯖꯔꯝꯕ ꯄꯥꯝꯕꯤꯁꯤꯡꯒꯤ ꯁꯛꯇꯝ ꯍꯣꯡꯂꯛꯂꯤ꯫ ꯃꯇꯧ ꯑꯁꯨꯝꯅ ꯂꯣꯛꯇꯥꯛ ꯄꯥꯠꯀꯤ ꯃꯍꯧꯁꯥꯒꯤ ꯄꯥꯝꯕꯤꯁꯤꯡ ꯑꯁꯤꯒꯤ ꯁꯛꯇꯝꯗ ꯑꯍꯣꯡꯕ ꯀꯌꯥ ꯂꯥꯛꯄꯅ ꯃꯔꯝ ꯑꯣꯏꯔꯒ ꯃꯐꯝ ꯑꯁꯤꯗ ꯐꯪꯂꯝꯕ ꯖꯤꯕ ꯀꯌꯥꯒꯤ ꯏꯀꯣꯂꯣꯖꯤꯀꯦꯜ ꯁꯤꯁꯇꯦꯝꯗꯁꯨ ꯆꯥꯎꯅ ꯆꯩꯊꯦꯡ ꯄꯤꯔꯤ꯫ ꯄꯥꯠꯇ ꯑꯍꯣꯡꯕ ꯀꯌꯥ ꯂꯥꯛꯄꯅ ꯃꯔꯝ ꯑꯣꯏꯗꯨꯅ ꯃꯁꯤꯗ ꯁꯩꯗꯥꯡꯗꯨꯅ ꯂꯩꯔꯤꯕ ꯁꯉꯥꯏ, ꯃꯇꯝ ꯃꯇꯝꯒꯤ ꯑꯣꯏꯅ ꯄꯥꯠꯇ ꯆꯥꯛꯇꯥꯕ ꯎꯆꯦꯛꯁꯤꯡꯒꯤ ꯄꯨꯟꯁꯤꯗꯁꯨ ꯑꯍꯣꯡꯕ ꯀꯌꯥ ꯄꯨꯔꯛꯂꯤ꯫ ꯃꯁꯤ ꯄꯨꯝꯅꯃꯛꯅ ꯄꯥꯠꯇ ꯍꯧꯕ ꯄꯥꯝꯕꯤꯁꯤꯡ ꯑꯁꯤꯗ ꯃꯄꯥꯜ ꯇꯥꯡꯗꯨꯅ ꯍꯤꯡꯂꯝꯕ ꯖꯤꯕꯁꯤꯡꯒꯤ ꯆꯤꯟꯖꯥꯛꯀꯤ ꯂꯝꯕꯤꯗ ꯑꯃꯗꯤ ꯑꯀꯣꯏꯕꯗ ꯈꯨꯟꯗꯥꯔꯤꯕ ꯃꯤꯑꯣꯏꯁꯤꯡꯒꯤ ꯁꯦꯟꯃꯤꯠꯂꯣꯟꯗꯁꯨ ꯑꯆꯧꯕ ꯆꯩꯊꯦꯡ ꯄꯤꯔꯤ꯫ ꯑꯀꯥꯁꯕꯥꯅꯤ ꯏꯝꯐꯥꯜꯅ ꯂꯦꯞꯇꯅ ꯁꯟꯗꯣꯛꯆꯔꯤꯕ ꯊꯧꯔꯝ ꯍꯣꯡꯂꯛꯂꯤꯕ ꯑꯏꯪ ꯑꯁꯥꯒꯤ ꯈꯜꯗ ꯃꯅꯤꯄꯨꯔꯒꯤ 16ꯁꯨꯕ ꯇꯥꯡꯀꯛꯇ ꯉꯁꯤ ꯄꯨꯗꯨꯅ ꯂꯥꯛꯆꯔꯤ ꯃꯅꯤꯄꯨꯔꯗ ꯍꯣꯡꯂꯛꯂꯤꯕ ꯑꯏꯪ ꯑꯁꯥꯒꯤ ꯈꯜꯅ ꯂꯣꯛꯇꯥꯛ ꯄꯥꯠꯇ ꯄꯤꯕ ꯆꯩꯊꯦꯡ꯫ ꯂꯣꯛꯇꯥꯛ ꯄꯥꯠ ꯚꯥꯔꯠꯀꯤꯗ ꯅꯠꯇꯅ ꯈꯥ ꯑꯦꯁꯤꯌꯥ ꯃꯍꯥꯗꯦꯁꯁꯤꯡꯒꯤ ꯈ꯭ꯋꯥꯏꯗꯒꯤ ꯆꯥꯎꯕ ꯊꯨꯝꯍꯤ ꯆꯦꯟꯗꯕ ꯄꯥꯠꯁꯤꯡꯒꯤ ꯃꯅꯨꯡꯗ ꯑꯃꯅꯤ꯫ ꯂꯣꯛꯇꯥꯛ ꯄꯥꯠꯀꯤ ꯄꯥꯛ ꯆꯥꯎꯕ ꯑꯁꯤ ꯆꯥꯎꯔꯥꯛꯅ ꯁ꯭ꯀ꯭ꯋꯥꯔ ꯀꯤꯂꯣꯃꯤꯇꯔ 287 ꯂꯣꯝ ꯑꯣꯏꯔꯤ꯫ ꯄꯥꯠ ꯑꯁꯤꯒꯤ ꯁꯔꯐꯦꯁ ꯑꯦꯔꯤꯌꯥꯒꯤ ꯄꯥꯛ ꯆꯥꯎꯕ ꯃꯇꯝ ꯃꯇꯝꯒꯤ ꯃꯇꯨꯡ ꯏꯟꯅ ꯑꯍꯣꯡꯕ ꯂꯩ꯫ ꯅꯣꯡꯖꯨ ꯊꯥꯒꯤ ꯃꯇꯝꯗ ꯄꯥꯠ ꯑꯁꯤꯒꯤ ꯄꯥꯛ ꯆꯥꯎꯕ ꯁ꯭ꯀ꯭ꯋꯥꯔ ꯀꯤꯂꯣꯃꯤꯇꯔ 500 ꯔꯣꯝ ꯐꯥꯎꯕ ꯁꯟꯗꯣꯛꯇꯨꯅ ꯂꯩꯕ ꯌꯥꯎꯏ꯫ ꯄꯥꯠ ꯑꯁꯤꯒꯤ ꯃꯁꯥꯒꯤ ꯂꯩꯖꯔꯤꯕ ꯇꯣꯞ ꯇꯣꯞꯄ ꯁꯛꯇꯝ ꯑꯃꯗꯤ ꯄꯥꯠ ꯑꯁꯤꯅ ꯍꯤꯡꯍꯜꯂꯤꯕ ꯊꯋꯥꯏ ꯄꯥꯟꯕꯁꯤꯡꯒꯤ ꯃꯔꯨꯑꯣꯏꯕ ꯑꯗꯨ ꯈꯪꯂꯗꯨꯅ 1990ꯒꯤ ꯃꯥꯔꯆꯀꯤ ꯇꯥꯡ 23ꯗ ꯔꯥꯝꯁꯥꯔ ꯀꯟꯚꯦꯟꯁꯟꯗ ꯂꯣꯛꯇꯥꯛ ꯄꯥꯠꯄꯨ ꯋꯦꯠꯂꯦꯟ ꯑꯣꯐ ꯏꯟꯇꯔꯅꯦꯁꯅꯦꯜ ꯏꯝꯄꯣꯔꯇꯦꯟꯁ ꯍꯥꯏꯅ ꯁꯛ ꯈꯪꯈꯤ꯫ ꯑꯗꯨꯕꯨ ꯑꯃꯨꯛ ꯏꯪ 1993ꯒꯤ ꯖꯨꯟꯒꯤ ꯇꯥꯡ 16ꯇ ꯃꯣꯟꯇ꯭ꯔꯦꯛꯁ ꯔꯦꯀꯣꯔꯗꯇ ꯂꯣꯛꯇꯥꯛ ꯄꯥꯠ ꯑꯁꯤ ꯌꯥꯎꯈꯤ꯫ ꯃꯥꯂꯦꯝꯒꯤ ꯑꯣꯏꯅ Ramsar Wetlands of International Importance ꯆꯜꯂꯕ ꯄꯥꯠ ꯑꯃꯕꯨ ꯃꯣꯟꯇ꯭ꯔꯦꯛꯁ ꯔꯦꯀꯣꯔꯗꯇ ꯌꯥꯎꯔꯛꯄ ꯍꯥꯏꯕꯁꯤ ꯄꯥꯠ ꯑꯗꯨꯒꯤ ꯃꯍꯧꯁꯥꯒꯤ ꯂꯩꯖꯔꯝꯕ ꯐꯤꯕꯝ ꯑꯗꯨ ꯄꯣꯂꯨꯁꯟꯅ ꯅꯠꯇ꯭ꯔꯒ ꯇꯦꯛꯅꯣꯂꯣꯖꯤꯒꯤ ꯑꯣꯏꯕ ꯆꯥꯎꯈꯠ ꯊꯧꯔꯥꯡꯒꯤ ꯊꯕꯛꯁꯤꯡꯅ ꯃꯔꯝ ꯑꯣꯏꯗꯨꯅ ꯅꯠꯇ꯭ꯔꯒ ꯃꯤꯑꯣꯏꯕꯒꯤ ꯈꯨꯠꯁꯦꯝꯅ ꯃꯔꯝ ꯑꯣꯏꯗꯨꯅ ꯄꯥꯠ ꯑꯗꯨꯒꯤ ꯐꯤꯕꯝ ꯁꯣꯛꯍꯜꯂꯦ ꯍꯥꯏꯕꯅꯤ꯫ ꯑꯁꯤꯒꯨꯝꯕ ꯐꯤꯕꯝ ꯁꯣꯛꯍꯜꯂꯕ ꯄꯥꯠꯁꯤꯡ ꯑꯁꯤ ꯑꯊꯨꯕ ꯃꯇꯝꯗ ꯃꯁꯤꯕꯨ ꯁꯣꯛꯍꯟꯅꯕꯒꯤ ꯃꯔꯝ ꯑꯣꯏꯔꯤꯕ ꯃꯆꯥꯛꯁꯤꯡ ꯑꯗꯨ ꯊꯤꯗꯣꯛꯇꯨꯅ ꯃꯗꯨꯕꯨ ꯊꯤꯡꯍꯧꯕꯒꯤ ꯇꯉꯥꯏꯐꯗꯕ ꯂꯩꯔꯦ ꯍꯥꯏꯕꯅꯤ꯫ ꯑꯁꯨꯝꯅ ꯃꯇꯝ ꯆꯥꯅ ꯀꯟꯕꯒꯤ ꯊꯕꯛ ꯄꯥꯏꯈꯠꯍꯧꯗꯕ ꯇꯥꯔꯒꯗꯤ ꯄꯥꯠ ꯑꯁꯤꯒꯤ ꯃꯍꯧꯁꯥꯒꯤ ꯂꯩꯖꯔꯝꯕ ꯁꯛꯇꯝ ꯀꯥꯏꯈ꯭ꯔꯒꯅꯤ ꯅꯠꯇ꯭ꯔꯒ ꯃꯥꯡꯈ꯭ꯔꯒꯅꯤ ꯍꯥꯏꯕꯒꯤ ꯑꯀꯤꯕ ꯂꯩꯔꯕꯅꯤ꯫ ꯃꯍꯧꯁꯥꯒꯤ ꯐꯖꯕꯇꯅ ꯊꯜꯂꯕ ꯂꯣꯛꯇꯥꯛ ꯄꯥꯠ ꯑꯁꯤ ꯂꯥꯏ ꯍꯥꯛꯇꯛꯇꯒꯤ ꯍꯧꯗꯨꯅ ꯂꯝꯗꯝꯁꯤꯒꯤ ꯃꯤꯔꯣꯜꯁꯤꯡꯒ ꯇꯠꯅ ꯊꯥꯅꯕ ꯌꯥꯗ꯭ꯔꯕ ꯃꯔꯤ ꯂꯩꯅꯔꯛꯂꯤꯕ ꯄꯥꯠ ꯑꯃꯅꯤ꯫ ꯃꯁꯤꯒꯤ ꯃꯇꯤꯛ ꯃꯒꯨꯟ ꯀꯌꯥ ꯁꯩꯊꯥꯗꯨꯅ ꯉꯁꯤꯁꯨ ꯂꯝꯗꯝ ꯑꯁꯤꯗ ꯁꯛꯅ ꯁꯣꯟꯅꯔꯤ꯫ ꯃꯣꯏꯔꯥꯡꯗ ꯂꯩꯕ ꯏꯕꯨꯙꯧ ꯊꯥꯡꯖꯤꯡꯒꯤ ꯌꯥꯀꯥꯏꯔꯣꯜ ꯏꯁꯩꯗ ꯉꯁꯤꯁꯨ ꯄꯥꯠ ꯑꯁꯤꯒꯤ ꯐꯖꯕ ꯃꯆꯥꯛꯁꯤꯡ ꯁꯩꯊꯥꯗꯨꯅ ꯁꯛꯅꯩ꯫ ꯏꯕꯨꯙꯧ ꯊꯥꯡꯖꯤꯡꯒꯤ ꯌꯥꯀꯥꯏꯔꯣꯜꯗ ꯂꯣꯛꯇꯥꯛ ꯄꯥꯠꯇ ꯍꯧꯔꯤꯕ ꯄꯥꯝꯕꯤꯁꯤꯡ, ꯄꯥꯠ ꯑꯁꯤꯗ ꯆꯥꯛꯇꯥꯔꯝꯕ ꯎꯆꯦꯛ ꯋꯥꯌꯥ ꯀꯌꯥꯒꯤ ꯃꯔꯝꯗ ꯄꯜꯂꯤ꯫ ꯏꯕꯨꯙꯧ ꯊꯥꯡꯖꯤꯡ ꯂꯥꯏꯀꯣꯜꯒꯤ ꯊꯧꯒꯟꯕ ꯑꯃꯁꯨ ꯑꯣꯏꯔꯤꯕ ꯄꯦꯅꯥ ꯁꯩꯁꯛꯄ ꯃꯣꯏꯔꯥꯡꯗꯒꯤ ꯍꯦꯃꯥꯝ ꯕꯤꯔꯅ ꯏꯕꯨꯙꯧꯒꯤ ꯌꯥꯀꯥꯏꯔꯣꯜ ꯁꯛꯂꯤ꯫ ꯆꯤꯡꯉꯨ ꯏꯕꯨꯡꯉꯣ, ꯍꯥ ꯃꯣꯏꯔꯥꯡ, ꯃꯣꯏꯔꯥꯡꯒꯤ ꯊꯥꯡꯖꯤꯡꯗꯤ ꯂꯩꯅꯤꯡꯊꯧ ꯆꯤꯡꯉꯨ ꯅꯥꯇꯦꯛ ꯆꯥꯎꯕ ꯂꯥꯏ, ꯈꯨꯌꯨꯝ ꯅꯒꯨꯜ ꯍꯛꯄ ꯂꯥꯏꯅꯤꯗꯣ꯫ ꯏꯕꯨꯡꯉꯣ, ꯁꯤꯗꯕ ꯍꯤꯗꯥꯛꯅ ꯌꯥꯏꯔꯪꯆꯥ, ꯅꯥꯗꯕ ꯍꯤꯗꯥꯛꯅ ꯌꯥꯏꯔꯪꯀꯣ, ꯊꯥꯡꯖꯤꯡ ꯀꯣꯟꯗꯨꯝ ꯌꯥꯏꯃꯨꯔꯦꯜ꯫ ꯆꯤꯡꯉꯨ ꯏꯕꯨꯡꯉꯣ, ꯆꯥꯎꯕꯁꯨ ꯀꯣꯏꯔꯦꯟ ꯅꯤꯡꯊꯧꯕ, ꯁꯥꯡꯕꯁꯨ ꯀꯣꯏꯔꯦꯟ ꯅꯤꯡꯊꯧꯕ, ꯋꯥꯡꯕꯁꯨ ꯀꯣꯏꯔꯦꯟ ꯅꯤꯡꯊꯧꯕ, ꯀꯣꯏꯔꯦꯟ ꯂꯍꯨꯝ ꯊꯛꯇꯗꯤ ꯅꯤꯡꯃꯥꯕ꯫ ꯃꯌꯨꯝ ꯀꯤꯒꯦ ꯃꯣꯏꯔꯥꯡ ꯂꯩꯄꯥꯛꯅ ꯃꯦꯂꯩꯕꯨ ꯂꯩꯁꯅꯥ ꯀꯧꯅꯩꯗ꯫ ꯍꯥ ꯃꯦꯂꯩ ꯂꯩꯁꯅꯥꯅꯗꯤ ꯅꯣꯡꯖꯨꯝ ꯄꯥꯠ ꯀꯗꯥꯝꯕꯗ ꯂꯩꯅꯨꯡꯁꯤ ꯑꯗꯨꯅ ꯄꯥꯃꯦꯟ ꯁꯩ ꯈꯦꯝꯌꯥꯊ ꯃꯨꯕ ꯈꯣꯡꯃꯨ ꯉꯥꯡꯗꯝ ꯈꯨꯜ ꯄꯥꯃꯅ ꯀꯌꯥꯡ ꯇꯣꯡ ꯂꯩꯁꯪ ꯂꯩꯉꯧꯅꯗꯤ ꯈꯧꯍꯣꯟꯅ ꯁꯅꯥ ꯆꯨꯡꯂꯦꯟ ꯈꯥꯟ ꯀꯥꯡꯍꯥꯏꯅꯗꯤ ꯃꯤꯗꯝꯂꯥ ꯂꯣꯏꯗꯥꯡ ꯁꯖꯤꯕꯨ ꯊꯥꯗ ꯀꯣꯔꯧ ꯅꯃꯤꯠ ꯅꯃꯥꯏꯖꯤꯡꯗ ꯊꯣꯡꯅꯦꯜ ꯍꯌꯤꯡ ꯈꯣꯏꯖꯥꯕꯨ ꯑꯔꯤꯕꯒꯤ ꯃꯣꯡꯕ ꯌꯨꯝꯌꯥꯏ ꯈꯥꯏꯔꯗꯅ ꯍꯥ ꯃꯗꯨ ꯈꯨꯟꯗꯥ ꯅꯤꯡꯊꯧꯕ꯫ ꯆꯤꯡꯉꯨ ꯏꯕꯨꯡꯉꯣ, ꯌꯣꯠꯀꯤ ꯆꯩꯁꯨ ꯄꯥꯏꯔꯒ ꯁꯦꯟꯒꯤ ꯈꯨꯔꯨꯝꯃꯛꯇꯕꯨ ꯇꯣꯡꯗꯨꯅ ꯀꯦꯒꯦ ꯂꯣꯛꯇꯥꯛ ꯄꯣꯞꯌꯥꯏꯃꯛꯇꯕꯨ ꯈꯥꯏꯕꯗ ꯈꯨꯗꯣꯟꯒꯤ ꯂꯥꯏꯅꯥꯗꯤ ꯆꯣꯠꯇꯕ꯫ ꯍꯅꯧꯅ ꯅꯣꯡꯃꯗꯣꯟꯃꯛꯇ ꯇꯦꯝꯁꯤꯡꯅ ꯀꯥꯝꯕꯣꯡꯅ ꯀꯣꯔꯧ ꯅꯣꯡꯃꯗꯣꯟ ꯇꯦꯝꯁꯤꯡꯅꯔꯤꯕꯕꯨ ꯂꯝꯗꯝꯅꯤ꯫ ꯍꯩꯒꯛꯅ ꯁꯧꯖꯤꯃꯛꯇ ꯁꯥꯕ ꯂꯝ, ꯆꯔꯥꯡꯅ ꯄꯣꯃꯥꯏꯃꯛꯇꯕꯨ ꯇꯨꯔꯤꯕ꯫ ꯊꯥꯡꯖꯤꯡꯅ ꯏꯃꯥꯏꯃꯛꯇ ꯁꯤꯕ ꯂꯝ, ꯆꯤꯡꯉꯨ ꯏꯕꯨꯡꯉꯣ, ꯇꯤꯡꯍꯤꯒꯤꯗꯤ ꯈꯗꯥꯔꯝ, ꯈꯔꯥꯒꯤꯗꯤꯕꯨ ꯏꯐꯨꯔꯝ, ꯆꯤꯡꯒꯣꯏꯃ ꯇꯧꯊꯥꯅ ꯉꯥꯃꯨꯜꯂꯝ, ꯂꯝꯒꯤ ꯀꯥꯡꯅꯗꯤ ꯆꯥꯛꯇꯥꯕ ꯂꯝ꯫ ꯉꯁꯤꯗꯒꯤ ꯆꯍꯤ 30-40ꯒꯤ ꯃꯃꯥꯡ ꯐꯥꯎꯕꯗ ꯂꯣꯛꯇꯥꯛ ꯄꯥꯠꯇ ꯃꯈꯜ ꯃꯈꯥ ꯀꯌꯥꯒꯤ ꯄꯥꯝꯕꯤꯁꯤꯡ ꯃꯔꯥꯡ ꯀꯥꯏꯅ ꯐꯪꯂꯝꯃꯤ꯫ ꯄꯥꯝꯕꯤꯁꯤꯡ ꯑꯁꯤ ꯃꯤꯑꯣꯏꯕꯅ ꯆꯤꯟꯖꯥꯛ ꯑꯣꯏꯅ ꯁꯤꯖꯤꯟꯅꯕ ꯑꯃꯗꯤ ꯑꯇꯩ ꯖꯤꯕ ꯀꯌꯥꯒꯤ ꯃꯄꯨꯡ ꯑꯣꯏꯕ ꯆꯤꯟꯖꯥꯛꯅꯤ꯫ ꯃꯇꯝ ꯑꯃꯗ ꯆꯤꯟꯖꯥꯛ ꯃꯔꯥꯡ ꯀꯥꯏꯅ ꯂꯩꯇ꯭ꯔꯤꯉꯩꯗ ꯄꯥꯠ ꯑꯁꯤꯒꯤ ꯑꯀꯣꯏꯕꯗ ꯇꯥꯕ ꯃꯤꯌꯥꯝꯅ ꯍꯩꯀꯛ ꯑꯁꯤ ꯆꯤꯟꯖꯥꯛ ꯑꯣꯏꯅ ꯆꯥꯅꯔꯝꯃꯤ꯫ ꯍꯩꯀꯛ ꯃꯔꯥꯡ ꯀꯥꯏꯅ ꯄꯥꯟꯕ ꯃꯇꯝꯗ ꯊꯥ ꯀꯌꯥ ꯆꯥꯅꯅꯕꯒꯤꯗꯃꯛ ꯍꯦꯛꯇꯨꯅ ꯑꯃꯗꯤ ꯂꯤꯗꯨꯅ ꯐꯥꯎꯕ ꯊꯝꯅꯔꯝꯃꯤ꯫ ꯀꯥꯂꯦꯟꯒꯤ ꯂꯥꯏ ꯍꯔꯥꯎꯕ ꯃꯇꯝꯗ ꯑꯇꯣꯞꯄ ꯃꯐꯝꯗꯒꯤ ꯂꯥꯛꯄ ꯃꯤꯌꯥꯝꯅꯁꯨ ꯍꯩꯀꯛꯄꯨ ꯄꯥꯝꯅ ꯂꯩꯅꯔꯝꯃꯤ꯫ ꯍꯩꯀꯛ ꯌꯣꯟꯕꯅ ꯂꯣꯛꯇꯥꯛ ꯄꯥꯠꯀꯤ ꯑꯀꯣꯏꯕꯗ ꯈꯨꯟꯗꯥꯔꯤꯕ ꯃꯤꯑꯣꯏꯁꯤꯡꯒꯤ ꯁꯦꯟꯊꯣꯛ ꯂꯝꯕꯤ ꯑꯃꯁꯨ ꯑꯣꯏꯔꯝꯃꯤ꯫ ꯑꯗꯨꯕꯨ ꯍꯧꯖꯤꯛꯇꯤ ꯄꯥꯠ ꯑꯁꯤꯗ ꯍꯩꯀꯛ ꯃꯔꯥꯡ ꯀꯥꯏꯅ ꯎꯕ ꯐꯪꯈꯤꯗ꯭ꯔꯦ꯫ ꯄꯥꯠ ꯑꯁꯤꯒꯤ ꯃꯐꯝ ꯈꯔꯗ ꯄꯥꯝꯕꯤ ꯑꯁꯤ ꯍꯧꯕ ꯊꯦꯡꯅꯔꯕꯁꯨ, ꯃꯍꯩ ꯄꯥꯟꯗ꯭ꯔꯤꯉꯩ ꯃꯇꯝꯗ ꯃꯅꯥ ꯑꯁꯤ ꯍꯦꯛꯇꯣꯛꯄꯅꯁꯨ ꯍꯩꯀꯛ ꯃꯔꯥꯡ ꯀꯥꯏꯅ ꯐꯪꯗꯕꯒꯤ ꯃꯔꯝ ꯑꯣꯏꯔꯤ꯫ ꯂꯣꯛꯇꯥꯛ ꯄꯥꯠꯇ ꯃꯍꯧꯁꯥ ꯐꯪꯂꯝꯕ, ꯍꯧꯖꯤꯛꯅ ꯃꯔꯥꯡ ꯀꯥꯏꯅ ꯎꯕ ꯐꯪꯈꯤꯗ꯭ꯔꯕ ꯄꯥꯝꯕꯤꯁꯤꯡꯒꯤ ꯃꯇꯥꯡꯗ ꯄꯥꯠ ꯑꯁꯤꯒꯤ ꯃꯄꯥꯟꯗ ꯂꯩꯕ ꯁꯦꯟꯗ꯭ꯔꯥꯗ ꯈꯨꯟꯗꯥꯔꯤꯕ ꯃꯁꯥꯒꯤ ꯆꯍꯤ 70ꯔꯣꯝ ꯁꯨꯔꯕ ꯐꯤꯂꯦꯝ ꯃꯪꯒꯤꯅ ꯑꯀꯥꯁꯕꯥꯅꯤ ꯏꯝꯐꯥꯜꯗ ꯑꯁꯨꯝꯅ ꯍꯥꯏ꯫ ꯊꯥꯡꯖꯤꯡꯁꯨ ꯃꯥꯡꯉꯦ, ꯑꯗꯒꯤ ꯅꯆꯛ ꯄꯥꯝꯕꯤꯒꯨꯝꯕ ꯀꯩꯒꯨꯝꯕꯁꯨ ꯌꯥꯝ ꯃꯥꯡꯁꯤꯜꯂꯦꯗ ꯏꯁꯤꯡꯁꯤꯅ ꯆꯥꯎꯕꯒꯤ ꯆꯥꯡꯁꯤꯗ꯫ ꯑꯗꯩꯗꯤ ꯉꯥꯁꯨ ꯌꯥꯝ ꯃꯥꯡꯉꯦ꯫ ꯑꯩꯈꯣꯏꯅ ꯑꯉꯥꯡ ꯑꯣꯏꯔꯤꯉꯩꯗꯗꯤ ꯁꯨꯡꯍꯩ ꯀꯟꯗꯕꯤ ꯍꯩꯀꯛ ꯆꯥꯕ ꯍꯧꯔꯕꯅꯦ꯫ ꯀꯥꯂꯦꯟ ꯂꯥꯏ ꯍꯔꯥꯎꯕ ꯍꯩꯀꯛ ꯆꯥꯔꯛꯑꯕꯅꯦ꯫ ꯍꯩꯀꯛ ꯄꯥꯜꯂꯦ ꯍꯧꯖꯤꯛꯁꯦ, ꯍꯩꯀꯛ ꯄꯥꯟꯕ ꯃꯇꯝ ꯌꯧꯔꯛꯑꯕꯅꯦꯕ꯫ ꯍꯧꯖꯤꯛꯇꯤ ꯍꯩꯀꯛꯁꯦ, ꯂꯣꯛꯇꯥꯛꯀꯤ ꯍꯩꯀꯛꯁꯦ ꯐꯪꯗ꯭ꯔꯦꯕ꯫ ꯁꯤꯃ ꯄꯨꯔꯥ ꯃꯥꯡꯉꯦ꯫ ꯑꯗꯒꯤ ꯊꯥꯡꯖꯤꯡꯁꯤꯃꯁꯨ ꯃꯥꯡꯉꯦ꯫ ꯌꯥꯝ ꯃꯥꯡꯉꯦꯗ ꯂꯣꯛꯇꯥꯛꯀꯤꯗꯤ꯫ ꯄꯨꯔꯥ ꯍꯧꯗ꯭ꯔꯦ ꯏꯁꯤꯡꯁꯤꯅ꯫ ꯏꯁꯤꯡꯁꯤ ꯁꯨꯝ ꯆꯥꯎꯅ ꯊꯝꯃꯕꯅꯤꯅꯕ꯫ ꯏꯁꯤꯡ ꯀꯪꯉꯤꯈꯣꯏ ꯃꯣꯏꯁꯦ ꯍꯧꯕ ꯍꯦꯜꯂꯦꯕ꯫ ꯃꯌꯦꯡ ꯇꯥꯏ꯫ ꯑꯗ ꯑꯃꯅꯤꯈꯛꯇꯤ ꯂꯣꯛꯇꯥꯛꯁꯤꯗ ꯊꯤꯡꯀꯠ ꯈꯣꯠꯀꯠꯇ ꯂꯩꯌꯦ꯫ ꯑꯗꯒꯤꯗꯤ ꯍꯧꯖꯤꯛꯁꯦ ꯏꯃꯥꯏ ꯁꯤꯕ ꯃꯇꯝꯅꯦꯕ, ꯌꯦꯅꯥꯁꯤꯅ ꯄꯨꯔꯥ ꯂꯣꯛꯇꯥꯛꯁꯦ꯫ ꯑꯗꯩ ꯀꯥꯂꯦꯟ ꯂꯥꯏ ꯍꯔꯥꯎꯁꯤꯗ ꯍꯩꯒꯛ ꯍꯦꯛꯅꯔꯤꯅꯦꯕ꯫ ꯍꯧꯖꯤꯛꯇꯤ ꯍꯩꯒꯛꯀ ꯐꯪꯈꯤꯗ꯭ꯔꯦ꯫ ꯊꯋꯥ ꯂꯥꯡꯕꯟꯗꯒ ꯀꯩꯅꯣꯒ ꯃꯣꯔꯦꯒꯤ ꯍꯩꯒꯛ ꯈꯔ ꯐꯪꯉꯤꯁꯦ ꯃꯉꯥꯏ ꯁ꯭ꯋꯥꯏꯗ ꯐꯥꯝ ꯅꯨꯡꯗ ꯊꯥꯕꯒꯤ꯫ ꯑꯗꯩ ꯆꯨꯝꯅ ꯍꯩꯒꯛꯁꯤꯗꯤ ꯄꯨꯡꯃꯥꯡ ꯃꯥꯡꯈ꯭ꯔꯦ꯫ ꯍꯧꯖꯤꯛ ꯂꯣꯛꯇꯥꯛꯇꯁꯨ ꯌꯦꯅꯥꯁꯦ, ꯌꯦꯅꯥ ꯌꯦꯂꯤꯁꯦ ꯐꯪꯉꯝꯃꯣꯏꯗ꯫ ꯀꯧꯕ꯭ꯔꯨ ꯌꯥꯏ ꯑꯃꯅ ꯂꯝꯊꯕꯤ ꯑꯗꯨꯅ ꯀꯩꯅꯣꯗ ꯅꯥꯄꯤ ꯃꯔꯛꯇ ꯄꯪꯆꯠ ꯆꯠꯄ ꯂꯝꯊꯕꯤ ꯑꯗꯨꯅ ꯑꯃꯒ, ꯃꯣꯏꯗꯣ ꯍꯤꯗꯥꯛꯇꯣ ꯌꯥꯝ ꯀꯥꯟꯅꯩ꯫ ꯃꯁꯤ ꯀꯩꯅꯣꯅꯤ, ꯃꯥꯡꯉꯤꯁꯤꯡꯁꯦ ꯑꯩꯈꯣꯏꯒꯤ ꯂꯣꯛꯇꯥꯛ ꯄ꯭ꯔꯣꯖꯦꯛ ꯂꯥꯛꯄꯗꯒꯤ ꯃꯥꯡꯕꯅꯦꯕ꯫ ꯏꯁꯤꯡꯁꯦ ꯁꯨꯝ ꯆꯥꯎꯅ ꯊꯝꯈꯤꯕꯗꯣ, ꯑꯗꯩ ꯀꯪꯅ ꯊꯝꯃꯒꯗꯤ ꯄꯣꯠ ꯈꯨꯗꯤꯡꯃꯛꯇꯤ ꯅꯨꯡꯁꯥꯒꯤ ꯃꯩꯁꯥꯁꯦ ꯐꯪꯉꯒꯗꯤ ꯌꯥꯝ ꯍꯧꯋꯦꯕ, ꯊꯥꯡꯖꯤꯡꯒꯨꯝꯕ, ꯍꯩꯒꯛꯀꯨꯝꯕ ꯀꯩꯒꯨꯝꯕꯁꯦ꯫ ꯑꯗꯨ ꯍꯧꯖꯤꯛꯇꯤ ꯏꯁꯤꯡꯁꯦ ꯁꯨꯝ ꯆꯥꯎꯅ ꯊꯝꯃꯕꯅꯤꯅ ꯍꯧꯕ ꯉꯝꯗ꯭ꯔꯦꯕ꯫ ꯐꯪꯗꯕ ꯍꯥꯏꯕ ꯍꯧꯖꯤꯛꯁꯦ ꯂꯣꯏꯅ ꯁ꯭ꯋꯥꯏꯒꯁꯦ ꯃꯈꯥꯁꯦ ꯄꯨꯡꯀꯪ ꯀꯪꯉꯝꯅꯦꯕ꯫ ꯁꯟ ꯃꯌꯥꯝ ꯆꯥꯅ ꯇꯤꯡꯊꯧꯒꯨꯝꯕ ꯀꯔꯤꯒꯨꯝꯕꯁꯦ ꯅꯥꯄꯤꯁꯦ ꯐꯔꯀꯥꯟꯗ ꯁꯟ ꯆꯥ ꯃꯇꯝꯅꯦꯕ꯫ ꯑꯗꯒꯤꯗꯤ ꯌꯦꯂꯥꯡ ꯍꯧꯕ ꯃꯇꯝ, ꯌꯦꯂꯥꯡ ꯍꯧꯈꯤꯗ꯭ꯔꯦ꯫ ꯉꯥꯗꯁꯨ ꯃꯥꯡꯉꯦ, ꯃꯅꯥ ꯃꯁꯤꯡꯗꯁꯨ ꯌꯥꯝ ꯃꯥꯡꯉꯦ꯫ ꯍꯧꯖꯤꯛ ꯍꯧꯔꯤꯕ ꯍꯥꯏꯕꯨ ꯐꯨꯝꯊꯛꯇ ꯀꯣꯝꯄ꯭ꯔꯦꯛꯀꯨꯝꯕ ꯈꯔ ꯍꯧꯋꯤ, ꯂꯣꯛꯂꯩꯒꯨꯝꯕ, ꯄꯨꯂꯩꯒꯨꯝꯕ ꯐꯨꯝꯊꯛꯇ ꯈꯔ ꯍꯧꯋꯤ꯫ ꯌꯦꯂꯥꯡꯒꯨꯝꯕ ꯀꯔꯤꯒꯨꯝꯕꯁꯦ ꯂꯩꯕꯥꯛꯇ ꯁꯧꯕꯅꯤꯅ ꯃꯣꯏꯁꯤꯅ ꯑꯃꯨꯛ ꯏꯁꯤꯡꯁꯤ ꯆꯥꯎꯔꯕꯅꯤꯅ ꯍꯧꯕ ꯉꯝꯗ꯭ꯔꯦ꯫ ꯊꯥꯏꯅꯉꯩ ꯑꯩꯈꯣꯏꯅ ꯍꯩꯒꯛꯁꯦ ꯄꯨꯔꯥ ꯍꯦꯛꯑꯀꯥꯟꯗ ꯑꯩꯈꯣꯏꯒꯤ ꯃꯔꯣꯛ ꯇꯥꯕꯁꯦ ꯐꯂꯥꯡ ꯅꯥꯀꯜ ꯑꯃꯗ ꯄꯨꯔꯥ ꯇꯧꯔ ꯃꯔꯣꯛ ꯇꯥꯔꯒ ꯆꯥꯝꯃ ꯀꯥꯟꯗ ꯊꯋꯥ ꯂꯥꯡꯕꯟꯗ ꯆꯥꯅꯔꯤꯅꯤ ꯀꯩꯅꯣ꯫ ꯑꯗꯒꯤꯗꯤ ꯆꯥꯛꯇ ꯌꯥꯜꯂꯒ ꯆꯥꯅꯩꯅ ꯈꯣꯛꯑꯒ꯫ ꯍꯧꯖꯤꯛꯇꯤ ꯑꯗꯨꯒꯤ ꯋꯥꯗꯣ ꯐꯪꯈꯤꯗ꯭ꯔꯦ꯫ ꯍꯩꯒꯛꯇ ꯍꯦꯛꯑ ꯍꯦꯛꯑꯒ ꯃꯤ ꯆꯍꯤ ꯇꯪꯈꯥꯏ ꯑꯃ ꯆꯥꯅꯔꯤꯅꯤ ꯀꯩꯅꯣꯅꯦ꯫ ꯄꯥꯠ ꯑꯁꯤꯗ ꯃꯇꯝ ꯑꯃꯗ ꯃꯔꯥꯡ ꯀꯥꯏꯅ ꯐꯪꯂꯝꯕ ꯍꯩꯀꯛꯅꯆꯤꯡꯕ ꯄꯥꯝꯕꯤ ꯀꯌꯥ ꯃꯤꯑꯣꯏꯕꯅ ꯆꯤꯟꯖꯥꯛ ꯑꯣꯏꯅ ꯁꯤꯖꯤꯟꯅꯔꯝꯃꯤ꯫ ꯑꯗꯨꯗ ꯅꯠꯇꯅ ꯄꯥꯠ ꯑꯁꯤꯗ ꯐꯪꯂꯝꯕ ꯂꯝꯊꯕꯤ ꯑꯃꯗꯤ ꯀꯧꯕ꯭ꯔꯨ ꯌꯥꯏꯅꯆꯤꯡꯕ ꯄꯥꯝꯕꯤ ꯃꯈꯜ ꯀꯌꯥꯗꯤ ꯍꯤꯗꯥꯛ ꯑꯣꯏꯅ ꯑꯅꯥ ꯂꯥꯌꯦꯡꯗ ꯁꯤꯖꯤꯟꯅꯔꯝꯃꯤ꯫ ꯄꯥꯠ ꯑꯁꯤꯒꯤ ꯑꯀꯣꯏꯕꯗ ꯈꯨꯟꯗꯥꯔꯤꯕ ꯃꯤꯑꯣꯏꯁꯤꯡꯅ ꯑꯅꯥ ꯑꯌꯦꯛ ꯌꯥꯎꯔꯛꯄ ꯃꯇꯝꯗ ꯍꯥꯏꯔꯤꯕ ꯄꯥꯝꯕꯤꯁꯤꯡ ꯑꯁꯤ ꯍꯤꯗꯥꯛ ꯑꯣꯏꯅ ꯁꯤꯖꯤꯟꯅꯔꯝꯃꯤ꯫ ꯑꯗꯨꯕꯨ ꯍꯧꯖꯤꯛꯇꯤ ꯄꯥꯝꯕꯤꯁꯤꯡ ꯑꯁꯤ ꯂꯣꯛꯇꯥꯛ ꯄꯥꯠꯇ ꯃꯔꯥꯡ ꯀꯥꯏꯅ ꯎꯕ ꯐꯪꯈꯤꯗ꯭ꯔꯦ꯫ ꯂꯣꯛꯇꯥꯛ ꯄꯥꯠꯇ ꯍꯧꯔꯝꯕ ꯄꯥꯝꯕꯤꯁꯤꯡ ꯃꯔꯥꯡ ꯀꯥꯏꯅ ꯎꯕ ꯐꯪꯈꯤꯗꯕ ꯅꯠꯇ꯭ꯔꯒ ꯄꯥꯝꯕꯤꯁꯤꯡ ꯑꯁꯤꯅ ꯃꯥꯡꯈꯤꯕ ꯃꯇꯝꯗ ꯄꯥꯠ ꯑꯁꯤꯒꯤ ꯁꯛꯇꯝꯗ ꯍꯣꯡꯍꯟꯕꯇ ꯅꯠꯇꯅ ꯑꯇꯣꯞꯄ ꯍꯤꯔꯝ ꯀꯌꯥꯗꯁꯨ ꯆꯥꯎꯅ ꯑꯀꯥꯏꯕ ꯄꯤꯔꯤ꯫ ꯃꯁꯤꯒꯤ ꯃꯅꯨꯡꯗ ꯁꯦꯟꯃꯤꯠꯂꯣꯟ ꯁꯣꯛꯍꯜꯂꯛꯄ ꯑꯁꯤꯁꯨ ꯑꯃꯅꯤ꯫ ꯂꯣꯛꯇꯥꯛ ꯄꯥꯠꯀꯤ ꯑꯀꯣꯏꯕꯗ ꯈꯨꯟꯗꯥꯔꯤꯕ ꯃꯤꯑꯣꯏꯁꯤꯡꯅ, ꯃꯔꯨꯑꯣꯏꯅ ꯅꯨꯄꯤꯁꯤꯡꯅ, ꯄꯥꯠ ꯑꯁꯤꯗ ꯀꯨꯝꯗꯨꯅ ꯃꯇꯝ ꯃꯇꯝꯒꯤ ꯑꯦꯟꯁꯥꯡ ꯅꯥꯄꯤ, ꯌꯦꯂꯤ, ꯊꯔꯣ ꯃꯔꯤ, ꯌꯦꯂꯥꯡ, ꯀꯣꯝꯄ꯭ꯔꯦꯛ, ꯂꯣꯛꯂꯩ, ꯄꯨꯂꯩꯅꯆꯤꯡꯕ ꯍꯦꯛꯇꯨꯅ ꯀꯩꯊꯦꯜꯗ ꯌꯣꯜꯂꯒ ꯁꯦꯟꯗꯥꯟ ꯂꯝꯕꯤ ꯑꯣꯏꯅꯔꯝꯃꯤ꯫ ꯑꯗꯨꯕꯨ ꯍꯧꯖꯤꯛꯇꯤ ꯍꯥꯏꯔꯤꯕ ꯄꯥꯝꯕꯤꯁꯤꯡ ꯑꯁꯤ ꯄꯥꯠ ꯑꯁꯤꯗ ꯃꯔꯥꯡ ꯀꯥꯏꯅ ꯐꯪꯂꯛꯇꯕꯅ ꯃꯔꯝ ꯑꯣꯏꯗꯨꯅ ꯄꯥꯠ ꯑꯁꯤꯒꯤ ꯑꯀꯣꯏꯕꯗ ꯈꯨꯟꯗꯥꯔꯤꯕ ꯃꯤꯑꯣꯏꯁꯤꯡꯒꯤ ꯁꯦꯟꯃꯤꯠꯂꯣꯟꯗ ꯆꯥꯎꯅ ꯑꯀꯥꯏꯕ ꯄꯤꯔꯤ꯫ ꯄꯥꯠ ꯑꯁꯤꯗ ꯐꯪꯂꯝꯕ ꯄꯥꯝꯕꯤꯁꯤꯡꯅ ꯃꯁꯤꯡ ꯍꯟꯊꯔꯛꯄ ꯅꯠꯇ꯭ꯔꯒ ꯃꯥꯡꯈꯤꯕ ꯃꯇꯝꯗ ꯄꯤꯕ ꯑꯇꯣꯞꯄ ꯆꯩꯊꯦꯡ ꯑꯃꯅ ꯃꯈꯣꯏꯕꯨ ꯃꯆꯤꯟꯖꯥꯛ ꯑꯣꯏꯅ ꯁꯤꯖꯤꯟꯅꯔꯝꯕ ꯖꯤꯕ ꯀꯌꯥꯒꯤ ꯃꯁꯤꯡ ꯍꯟꯊꯔꯛꯄ ꯑꯁꯤꯅꯤ꯫ ꯉꯥ, ꯎꯆꯦꯛ ꯑꯃꯗꯤ ꯑꯇꯣꯞꯄ ꯖꯤꯕ ꯀꯌꯥ ꯑꯃꯅ ꯄꯥꯠ ꯑꯁꯤꯗ ꯍꯧꯔꯤꯕ ꯄꯥꯝꯕꯤꯁꯤꯡꯕꯨ ꯃꯆꯤꯟꯖꯥꯛ ꯑꯣꯏꯅ ꯆꯥꯅꯔꯤ꯫ ꯊꯝꯅꯥ ꯆꯦꯟꯕꯤ, ꯌꯦꯟ ꯄꯧꯔꯥꯕ, ꯎꯃꯨ, ꯎꯊꯨꯝ, ꯎꯔꯦꯟ, ꯁꯂꯪꯀꯥꯛꯅꯆꯤꯡꯕ ꯌꯥꯎꯅ ꯎꯆꯦꯛ ꯃꯈꯜ 120 ꯂꯣꯝ ꯄꯥꯠ ꯑꯁꯤꯗ ꯃꯍꯧꯁꯥꯗꯒꯤ ꯂꯩꯖꯔꯛꯂꯤ꯫ ꯊꯝꯅꯥ ꯆꯦꯟꯕꯤ, ꯌꯦꯟ ꯄꯧꯔꯥꯕꯅꯆꯤꯡꯕ ꯎꯆꯦꯛ ꯃꯈꯜ ꯈꯔꯗꯤ ꯃꯔꯨꯑꯣꯏꯅ ꯊꯝꯅꯥꯒꯤ ꯃꯊꯛꯇ ꯑꯃꯁꯨꯡ ꯊꯥꯡꯖꯤꯡ ꯃꯅꯥꯁꯤꯡꯒꯤ ꯃꯊꯛꯇ ꯃꯔꯨꯝ ꯀꯣꯛꯄ ꯎꯆꯦꯛꯁꯤꯡꯅꯤ꯫ ꯑꯗꯨꯕꯨ ꯍꯧꯖꯤꯛꯇꯤ ꯂꯣꯛꯇꯥꯛ ꯄꯥꯠꯇ ꯊꯝꯅꯥ ꯑꯃꯁꯨꯡ ꯊꯥꯡꯖꯤꯡ ꯃꯔꯥꯡ ꯀꯥꯏꯅ ꯍꯧꯔꯛꯇꯕꯅ ꯃꯔꯝ ꯑꯣꯏꯗꯨꯅ ꯍꯥꯏꯔꯤꯕ ꯎꯆꯦꯛꯁꯤꯡ ꯑꯁꯤꯒꯤ ꯃꯁꯤꯡ ꯑꯁꯨꯝ ꯑꯁꯨꯝ ꯍꯟꯊꯔꯛꯂꯤ꯫ ꯄꯥꯠ ꯑꯁꯤꯗ ꯃꯇꯝ ꯑꯃꯗꯗꯤ ꯃꯍꯧꯁꯥꯅ ꯂꯩꯖꯔꯝꯕ ꯎꯆꯦꯛꯁꯤꯡꯗ ꯅꯠꯇꯅ ꯃꯥꯂꯦꯝꯒꯤ ꯇꯣꯉꯥꯟ ꯇꯣꯉꯥꯟꯕ ꯃꯐꯝꯁꯤꯡꯗꯒꯤ ꯎꯆꯦꯛ ꯀꯌꯥ ꯑꯃꯁꯨ ꯄꯥꯏꯔꯛꯇꯨꯅ ꯅꯤꯡꯊꯝꯊꯥꯒꯤ ꯃꯇꯝꯗ ꯆꯥꯛꯇꯥꯔꯩ꯫ ꯃꯈꯜ ꯃꯈꯥ ꯀꯌꯥꯒꯤ ꯃꯆꯨ ꯀꯌꯥꯒꯤ ꯎꯆꯦꯛꯁꯤꯡꯅ ꯂꯩꯇꯦꯡꯂꯝꯕ ꯂꯣꯛꯇꯥꯛ ꯄꯥꯠ ꯑꯁꯤꯕꯨ ꯕꯥꯔꯗꯁ ꯄꯦꯔꯥꯗꯥꯏꯁ ꯍꯥꯏꯅ ꯈꯪꯅꯔꯝꯃꯤ꯫ ꯑꯗꯨꯕꯨ ꯍꯧꯖꯤꯛꯇꯤ ꯄꯥꯠ ꯑꯁꯤꯒꯤ ꯑꯏꯪ ꯑꯁꯥꯒꯤ ꯈꯜ ꯀꯥꯏꯔꯛꯄ ꯑꯃꯗꯤ ꯃꯁꯤꯗ ꯐꯪꯂꯝꯕ ꯄꯥꯝꯕꯤꯁꯤꯡꯒꯤ ꯃꯁꯤꯡ ꯍꯟꯊꯔꯛꯄꯅ ꯃꯔꯝ ꯑꯣꯏꯗꯨꯅ ꯎꯆꯦꯛ ꯌꯥꯎꯅ ꯖꯤꯕ ꯀꯌꯥꯒꯤ ꯆꯤꯟꯖꯥꯛꯀꯤ ꯂꯝꯕꯤꯗꯁꯨ ꯆꯥꯎꯅ ꯑꯀꯥꯏꯕ ꯄꯤꯔꯤ꯫ ꯄꯥꯠ ꯑꯁꯤꯗ ꯐꯪꯂꯝꯕ ꯉꯥ ꯃꯈꯜ ꯀꯌꯥ, ꯎꯆꯦꯛ ꯀꯌꯥ ꯃꯁꯤꯡ ꯍꯟꯊꯔꯛꯄ ꯑꯃꯗꯤ ꯎꯕ ꯐꯥꯎꯕ ꯐꯪꯈꯤꯗꯕ ꯀꯌꯥ ꯑꯃꯁꯨ ꯌꯥꯎꯔꯦ꯫ ꯑꯀꯛꯅꯕ ꯄꯥꯝꯕꯤ ꯃꯈꯜ ꯑꯃ ꯃꯥꯡꯈꯤꯕ ꯃꯇꯝꯗ ꯃꯗꯨꯕꯨ ꯃꯆꯤꯟꯖꯥꯛ ꯑꯣꯏꯅ ꯁꯤꯖꯤꯟꯅꯕ ꯎꯆꯦꯛ ꯅꯠꯇ꯭ꯔꯒ ꯑꯇꯣꯞꯄ ꯖꯤꯕ ꯀꯌꯥ ꯎꯕ ꯐꯪꯈꯤꯗꯕ ꯑꯁꯤꯒꯤ ꯃꯇꯥꯡꯗ ꯀꯨꯝꯕꯤ ꯀꯣꯂꯦꯖꯀꯤ ꯍꯥꯟꯅꯒꯤ ꯄ꯭ꯔꯤꯟꯁꯤꯄꯥꯜ ꯀꯨꯃꯥꯝ ꯖꯨꯒꯦꯁꯣꯔꯅ ꯑꯀꯥꯁꯕꯥꯅꯤ ꯏꯝꯐꯥꯜꯗ ꯑꯁꯨꯝꯅ ꯍꯥꯏ꯫ ꯄꯥꯝꯕꯤꯁꯤꯡ ꯁꯤꯗꯩꯁꯤꯗ ꯆꯥꯔꯒ ꯄꯥꯝꯕꯤꯁꯤꯡꯁꯦ ꯁꯤꯗ ꯇꯥꯡꯉꯒ ꯂꯩꯔꯝꯕ ꯃꯈꯜ ꯃꯈꯜꯒꯤ ꯉꯥꯁꯤꯡ, ꯎꯆꯦꯛꯁꯤꯡ, ꯄꯥꯝꯕꯤꯁꯤꯡꯁꯤꯅ ꯃꯨꯠꯈꯤꯕ, ꯃꯁꯤꯡ ꯍꯟꯊꯔꯛꯄ ꯃꯇꯝꯗ ꯃꯈꯣꯏꯗꯁꯨ ꯑꯆꯧꯕ ꯈꯨꯗꯣꯡꯊꯤꯕ ꯀꯌꯥ ꯅꯪꯉꯤ꯫ ꯃꯗꯨꯅ ꯃꯔꯝ ꯑꯣꯏꯔꯒ ꯄꯥꯠ ꯁꯤꯗꯩꯁꯤꯗ ꯂꯩꯔꯝꯕ ꯉꯁꯥꯏꯒꯤ ꯉꯥ ꯀꯌꯥ, ꯄꯥꯠ ꯁꯤꯗꯩꯁꯤꯗ ꯎꯔꯝꯕ ꯎꯆꯦꯛ ꯀꯌꯥ, ꯑꯩꯈꯣꯏꯒꯤ ꯍꯥꯏꯔꯤꯕ ꯄꯥꯝꯕꯤꯁꯤꯡꯗꯣ ꯃꯥꯡꯈꯤꯕꯗ ꯑꯩꯈꯣꯏ ꯍꯧꯖꯤꯛ ꯎꯕ ꯐꯪꯈꯤꯗꯕ ꯎꯆꯦꯛꯁꯤꯡ ꯑꯗꯨꯝ ꯌꯥꯎꯔꯕꯅꯤ꯫ ꯄꯥꯔꯇꯤꯀꯨꯂꯔ ꯎꯆꯦꯛ ꯑꯃ ꯍꯥꯏꯔꯒꯗꯤ, ꯕꯔꯗ ꯑꯃ ꯍꯥꯏꯔꯒꯗꯤ, ꯏꯪꯒ꯭ꯔꯥꯖꯤꯗꯗꯤ ꯃꯥꯁꯦ ꯒ꯭ꯔꯦꯠ ꯀ꯭ꯔꯦꯁꯇꯦꯠ ꯒ꯭ꯔꯦꯕꯤ ꯀꯧꯏ ꯑꯩꯈꯣꯏꯅ꯫ ꯑꯗꯨꯒ ꯃꯩꯇꯩꯔꯣꯟꯗꯗꯤ ꯃꯥꯁꯦ ꯑꯩꯈꯣꯏꯅ ꯀꯨꯝꯖꯦꯡꯕꯤ ꯅꯠꯇ꯭ꯔꯒ ꯀꯨꯝꯐꯦꯡꯕꯤꯁꯨ ꯍꯥꯏꯅ ꯈꯪꯅꯩ꯫ ꯍꯥꯏꯔꯤꯕ ꯄꯥꯔꯇꯤꯀꯨꯂꯔ ꯕꯥꯔꯗꯁꯤ ꯑꯩꯈꯣꯏꯒꯤ ꯏꯔꯝꯗꯝꯁꯤꯒꯤ ꯑꯩꯈꯣꯏꯒꯤ ꯔꯦꯁꯤꯗꯦꯟ ꯕꯥꯔꯗꯇꯤ ꯅꯠꯇꯦ꯫ ꯃꯥꯁꯦ ꯅꯤꯡꯊꯝꯊꯥꯒꯤ ꯃꯇꯝꯗ ꯑꯩꯈꯣꯏꯒꯤ ꯅꯣꯔꯗꯔꯟ ꯍꯦꯃꯤꯁꯐꯤꯌꯔꯗꯒꯤ ꯂꯥꯛꯄ ꯑꯗꯨꯒꯨꯝꯕ ꯋꯤꯟꯇꯔꯤꯡꯒꯤꯗꯃꯛꯇ ꯂꯥꯛꯄ ꯑꯗꯨꯒꯨꯝꯕ ꯎꯆꯦꯛ ꯃꯈꯜ ꯑꯃꯅꯤ꯫ ꯍꯥꯏꯔꯤꯕ ꯎꯆꯦꯛꯁꯤ ꯃꯥꯅ ꯂꯣꯛꯇꯥꯛꯇ ꯌꯧꯔꯛꯄ ꯃꯇꯝ ꯑꯁ꯭ꯋꯥꯏꯗ ꯑꯩꯈꯣꯏꯒꯤ ꯂꯣꯛꯇꯥꯛꯇ ꯃꯇꯝ ꯑꯃ ꯃꯔꯥꯡ ꯀꯥꯏꯅ ꯍꯧꯔꯝꯕ ꯍꯩꯀꯛꯁꯤꯡꯁꯤ ꯍꯧꯔꯛꯄ ꯃꯇꯝꯅꯤ꯫ ꯑꯗꯨꯅ ꯍꯥꯏꯔꯤꯕ ꯎꯆꯦꯛꯁꯤꯗꯤ ꯑꯩꯈꯣꯏ ꯍꯩꯀꯛꯁꯤꯅ ꯍꯧꯔꯛꯄ ꯃꯇꯝꯗ ꯍꯩꯀꯛꯇꯒꯤ ꯊꯤꯡꯒꯠꯂꯛꯏꯕ ꯍꯩꯀꯛꯀꯤ ꯃꯔꯤ ꯌꯦꯂꯤꯁꯦ, ꯃꯁꯤ ꯆꯥꯔꯒ ꯑꯗꯨꯒꯨꯝꯕ ꯃꯈꯣꯏꯁꯤ ꯉꯁꯥꯏꯒꯤ ꯃꯣꯏꯒꯤ ꯃꯆꯤꯟꯖꯥꯛ ꯑꯣꯏꯖꯕ ꯑꯗꯨꯒꯨꯝꯕ ꯎꯆꯦꯛꯅꯤ꯫ ꯑꯗꯨꯕꯨ ꯂꯣꯛꯇꯥꯛ ꯄꯥꯠꯁꯤꯗꯩꯁꯤꯗ ꯍꯥꯏꯔꯤꯕ ꯍꯩꯀꯛꯁꯤ ꯍꯧꯈꯤꯕ ꯆꯍꯤ 20, 30 ꯑꯃꯁꯤꯗꯩꯁꯤꯗ ꯎꯔꯛꯇ꯭ꯔꯕꯅꯤꯅ, ꯍꯧꯔꯛꯇ꯭ꯔꯕꯅꯤꯅ, ꯍꯥꯏꯔꯤꯕ ꯎꯆꯦꯛꯁꯤꯒꯤ ꯃꯁꯤꯡꯁꯤꯁꯨ ꯑꯩꯈꯣꯏ ꯌꯥꯝꯅ ꯑꯉꯛꯄ ꯃꯑꯣꯡꯗ ꯍꯟꯊꯈꯔꯦ꯫ ꯍꯟꯗꯛꯀꯤ ꯋꯥꯇꯔ ꯕꯥꯔꯗ ꯁꯦꯟꯁꯁꯇꯨꯗꯩꯗꯨꯗ ꯁꯨꯞꯅꯒꯤ ꯑꯃꯈꯛꯇꯅꯤ ꯑꯩꯈꯣꯏꯅ ꯂꯣꯛꯇꯥꯛ ꯄꯥꯠꯁꯤꯗꯩꯁꯤꯗꯒꯤ ꯑꯩꯈꯣꯏꯅ ꯀꯥꯎꯟ ꯇꯧꯔꯤꯁꯦ꯫ ꯂꯣꯛꯇꯥꯛ ꯄꯥꯠꯀꯤ ꯄꯥꯝꯕꯤꯁꯤꯡꯒꯤ ꯁꯛꯇꯝ ꯀꯥꯏꯊꯔꯛꯄꯒꯤ ꯁꯔꯨꯛ ꯑꯃ ꯑꯣꯏꯅ ꯄꯥꯠ ꯑꯁꯤꯗ ꯂꯩꯖꯔꯝꯕ ꯐꯨꯝꯗꯤꯒꯤ ꯁꯛꯇꯝꯗ ꯑꯍꯣꯡꯕ ꯂꯥꯛꯄ ꯑꯁꯤꯁꯨ ꯑꯃꯅꯤ꯫ ꯄꯥꯠ ꯑꯁꯤꯗ ꯂꯩꯔꯤꯕ ꯐꯨꯝꯗꯤꯁꯤꯡꯅ ꯂꯣꯛꯇꯥꯛ ꯄꯥꯠꯀꯤ ꯐꯖꯔꯕ ꯁꯛꯇꯝ ꯁꯥꯒꯠꯄꯗ ꯑꯆꯧꯕ ꯃꯐꯝ ꯀꯜꯂꯤꯕꯅꯤ꯫ ꯄꯥꯠ ꯑꯁꯤꯒꯤ ꯇꯥꯎꯗꯨꯅ ꯂꯩꯕ ꯐꯨꯝꯗꯤꯁꯤꯡꯗ ꯐꯪꯕ ꯍꯨꯞ ꯑꯃꯗꯤ ꯁꯤꯡꯎꯠ ꯁꯤꯡꯅꯥꯡꯁꯤꯡ ꯑꯁꯤ ꯐꯨꯝꯗꯤ ꯃꯊꯛꯇ ꯂꯩꯔꯤꯕ ꯖꯤꯕꯁꯤꯡꯒꯤ ꯃꯃꯜ ꯅꯥꯏꯗ꯭ꯔꯕ ꯃꯆꯤꯟꯖꯥꯛꯅꯤ꯫ ꯄꯥꯠ ꯑꯁꯤꯒꯤ ꯑꯇꯥꯎꯕ ꯐꯨꯝꯗꯤꯁꯤꯡꯒꯤ ꯃꯊꯛꯇ ꯁꯉꯥꯏ ꯌꯥꯎꯅ ꯈꯔꯁꯥ, ꯂꯝꯑꯣꯛ, ꯂꯝꯍꯧꯗꯣꯡ, ꯇꯣꯛꯄ, ꯁꯅꯝꯕ, ꯃꯣꯏꯔꯥꯡ ꯁꯥꯊꯤꯕꯤꯅꯆꯤꯡꯕ ꯁꯥ ꯃꯈꯜ ꯀꯌꯥ ꯃꯔꯥꯡ ꯀꯥꯏꯅ ꯐꯪꯂꯝꯃꯤ꯫ ꯑꯗꯨꯕꯨ ꯍꯧꯖꯤꯛꯇꯤ ꯑꯏꯪ ꯑꯁꯥꯒꯤ ꯈꯜ ꯀꯥꯏꯔꯛꯄꯅ ꯃꯔꯝ ꯑꯣꯏꯗꯨꯅ ꯐꯨꯝꯗꯤꯁꯤꯡ ꯑꯁꯤꯒꯤ ꯁꯛꯇꯝꯗ ꯑꯍꯣꯡꯕ ꯀꯌꯥ ꯂꯥꯛꯄꯗ ꯅꯠꯇꯅ ꯐꯨꯝꯗꯤꯁꯤꯡ ꯑꯁꯤꯒꯤ ꯃꯊꯛꯇ ꯂꯩꯔꯝꯕ ꯖꯤꯕꯁꯤꯡꯒꯤ ꯃꯁꯤꯡꯁꯨ ꯑꯁꯨꯝ ꯑꯁꯨꯝ ꯍꯟꯊꯔꯛꯂꯤ꯫ ꯄꯥꯠ ꯑꯁꯤꯒꯤ ꯑꯇꯥꯎꯕ ꯐꯨꯝꯗꯤꯁꯤꯡꯒꯤ ꯃꯊꯛꯇ ꯂꯩꯔꯤꯕ ꯃꯥꯂꯦꯝꯗ ꯑꯅꯤ ꯁꯨꯗ꯭ꯔꯕ ꯁꯉꯥꯏ ꯑꯁꯤ ꯂꯝꯗꯝꯁꯤꯒꯤ ꯆꯥꯎꯊꯣꯛꯆꯐꯝ ꯑꯣꯏꯔꯤꯕꯅꯤ꯫ ꯃꯅꯤꯄꯨꯔ ꯔꯥꯖ꯭ꯌꯒꯤ ꯁ꯭ꯇꯦꯠ ꯑꯦꯅꯤꯃꯦꯜꯁꯨ ꯑꯣꯏꯔꯤꯕ ꯁꯉꯥꯏꯒꯤ ꯑꯃꯠꯇ ꯉꯥꯏꯔꯕ ꯌꯨꯝ ꯀꯩꯕꯨꯜ ꯂꯝꯖꯥꯎ ꯅꯦꯁꯅꯦꯜ ꯄꯥꯔꯛ ꯑꯁꯤꯒꯤ ꯃꯍꯧꯁꯥꯒꯤ ꯂꯩꯖꯔꯝꯕ ꯄꯥꯝꯕꯤꯁꯤꯡꯒꯤ ꯏꯀꯣꯂꯣꯖꯤꯀꯦꯜ ꯁꯤꯁꯇꯦꯝꯗ ꯑꯍꯣꯡꯕ ꯂꯥꯛꯄꯅ ꯃꯔꯝ ꯑꯣꯏꯗꯨꯅ ꯇꯥꯡꯂꯕ ꯁꯉꯥꯏꯒꯤ ꯄꯨꯟꯁꯤꯗꯁꯨ ꯑꯆꯧꯕ ꯁꯤꯡꯅꯕ ꯑꯃ ꯑꯣꯏꯔꯤ꯫ ꯂꯣꯛꯇꯥꯛ ꯄꯥꯠꯇ ꯃꯍꯧꯁꯥꯅ ꯂꯩꯖꯔꯝꯕ ꯄꯥꯝꯕꯤꯁꯤꯡꯒꯤ ꯁꯛꯇꯝꯗ ꯑꯍꯣꯡꯕ ꯂꯥꯛꯄꯅ ꯃꯔꯝ ꯑꯣꯏꯔꯒ ꯁꯉꯥꯏꯗ ꯄꯤꯔꯤꯕ ꯆꯩꯊꯦꯡꯒꯤ ꯃꯇꯥꯡꯗ ꯀꯨꯝꯕꯤ ꯀꯣꯂꯦꯖꯀꯤ ꯍꯥꯟꯅꯒꯤ ꯄ꯭ꯔꯤꯟꯁꯤꯄꯜ ꯀꯨꯃꯥꯝ ꯖꯨꯒꯦꯁꯣꯔꯅ ꯑꯀꯥꯁꯕꯥꯅꯤ ꯏꯝꯐꯥꯜꯗ ꯑꯁꯨꯝꯅ ꯍꯥꯏ꯫ ꯁ꯭ꯇꯦꯠ ꯑꯦꯅꯤꯃꯦꯜ ꯑꯣꯏꯔꯤꯕ ꯁꯉꯥꯏ, ꯑꯩꯈꯣꯏꯒꯤ ꯃꯥꯒꯤ ꯁꯥꯏꯟꯇꯤꯐꯤꯛ ꯅꯦꯝꯗ ꯑꯩꯈꯣꯏꯅ ꯔꯨꯁꯔꯚꯁ LDLDꯁꯦ, ꯃꯁꯤ ꯂꯣꯛꯇꯥꯛꯀꯤ ꯃꯥꯒꯤ ꯏꯀꯣꯁꯤꯁꯇꯦꯝꯗ, ꯂꯣꯛꯇꯥꯛꯀꯤ ꯏꯀꯣꯁꯤꯁꯇꯦꯝ ꯃꯤꯟꯁ ꯀꯩꯕꯨꯜ ꯂꯝꯖꯥꯎ ꯅꯦꯁꯅꯦꯜ ꯄꯥꯔꯛꯀꯤ ꯏꯀꯣꯁꯤꯁꯇꯦꯝꯁꯦ ꯃꯁꯤꯗꯩꯁꯤꯗ ꯂꯥꯛꯄ ꯆꯦꯂꯦꯟꯖꯁꯤꯅ ꯃꯔꯝ ꯑꯣꯏꯔꯒ ꯑꯩꯈꯣꯏꯒꯤ ꯁꯉꯥꯏꯒꯤ ꯃꯥꯒꯤ ꯍꯦꯕꯤꯇꯦꯠ ꯀꯩꯕꯨꯜ ꯂꯝꯖꯥꯎꯁꯤꯗꯩꯁꯤꯗ ꯑꯆꯧꯕ ꯆꯩꯊꯦꯡ ꯑꯃ ꯐꯪꯕꯅ ꯃꯔꯝ ꯑꯣꯏꯗꯨꯅ ꯁꯉꯥꯏꯗꯁꯨ ꯌꯥꯝꯅ ꯁꯥꯊꯤꯅ ꯃꯁꯤꯅ ꯑꯦꯐꯦꯛ ꯇꯧꯍꯜꯂꯦ ꯍꯥꯏꯔꯤꯕꯀꯣ꯫ ꯃꯔꯝꯗꯤ ꯏꯊꯥꯏꯗ ꯄꯥꯔꯃꯅꯦꯟ ꯗꯥꯝ ꯑꯃ ꯁꯥꯔꯒ ꯂꯣꯛꯇꯥꯛꯀꯤ ꯏꯁꯤꯡꯁꯦ ꯑꯩꯈꯣꯏꯒꯤ ꯑꯀꯛꯅꯕ ꯉꯁꯥꯏꯒꯤ ꯂꯦꯚꯦꯜ ꯑꯃꯗ ꯌꯩꯈꯠꯂꯒ ꯆꯤꯡꯉꯒ ꯊꯝꯕꯅ ꯃꯔꯝ ꯑꯣꯏꯗꯨꯅ ꯃꯇꯝ ꯑꯃ ꯑꯩꯈꯣꯏꯒꯤ ꯀꯥꯂꯦꯟ ꯊꯥꯒꯤ ꯃꯇꯝꯗ ꯁꯉꯥꯏꯅ ꯂꯩꯔꯤꯕ ꯃꯥꯒꯤ ꯍꯦꯕꯤꯇꯦꯠ ꯑꯣꯏꯔꯤꯕ ꯐꯨꯝꯗꯤꯁꯤꯅ ꯀꯥꯂꯦꯟꯒꯤ ꯃꯇꯝꯗ ꯐꯝꯊꯖꯕ, ꯑꯗꯨꯒ ꯍꯌꯦꯡ ꯏꯉꯥ ꯏꯉꯦꯟꯒꯤ ꯃꯇꯝꯗ ꯑꯩꯈꯣꯏꯒꯤ ꯏꯁꯤꯡ ꯂꯥꯛꯄ ꯃꯇꯝꯗꯅ ꯇꯥꯎꯈꯠꯄ, ꯑꯃꯨꯛ ꯇꯥꯎꯈꯠꯂꯒ ꯂꯩꯔꯝꯕ ꯃꯥꯒꯤ ꯅꯦꯆꯔꯦꯜ ꯁꯤꯁꯇꯦꯝꯗꯣ ꯑꯩꯈꯣꯏ ꯄꯥꯔꯃꯅꯦꯟ ꯗꯥꯝ ꯑꯃ ꯁꯥꯔꯒ ꯏꯁꯤꯡꯁꯦ ꯌꯩꯈꯠꯂꯒ ꯊꯝꯈꯤꯕꯁꯤꯅ ꯃꯔꯝ ꯑꯣꯏꯔꯒ ꯍꯥꯏꯔꯤꯕ ꯁꯉꯥꯏꯒꯤ ꯂꯩꯐꯝ ꯑꯣꯏꯔꯤꯕ ꯀꯩꯕꯨꯜ ꯂꯝꯖꯥꯎꯒꯤ ꯐꯨꯝꯗꯤꯁꯤꯡꯁꯦ ꯆꯍꯤ ꯆꯨꯞꯄ ꯇꯥꯎꯔꯒ ꯂꯩꯈꯤꯕꯅ ꯃꯔꯝ ꯑꯣꯏꯔꯒ ꯐꯨꯝꯗꯤꯁꯤꯗꯩꯁꯤꯗ ꯑꯆꯧꯕ ꯑꯍꯣꯡꯕ ꯑꯀꯥꯏꯕ ꯀꯌꯥꯃꯨꯛ ꯂꯥꯛꯑꯦ꯫ ꯑꯗꯨꯅ ꯑꯩꯈꯣꯏ ꯁꯉꯥꯏꯅ ꯍꯧꯖꯤꯛ ꯊꯦꯡꯅꯔꯤꯕ ꯑꯆꯧꯕ ꯁꯃꯁ꯭ꯌꯥ ꯑꯃ ꯍꯥꯏꯔꯒꯗꯤ ꯐꯨꯝꯗꯤ ꯄꯥꯊꯔꯛꯄꯁꯤ ꯁꯤ ꯑꯃꯅꯦꯕ꯫ ꯁꯤꯅ ꯃꯔꯝ ꯑꯣꯏꯔꯒ ꯑꯩꯈꯣꯏ ꯀꯩꯕꯨꯜ ꯂꯝꯖꯥꯎꯒꯤ ꯁꯉꯥꯏꯁꯤ ꯑꯩꯈꯣꯏ ꯀꯌꯥꯝ ꯀꯨꯏꯅ ꯀꯩꯕꯨꯜ ꯂꯝꯖꯥꯎ ꯅꯦꯁꯅꯦꯜ ꯄꯥꯔꯛꯇ ꯂꯩꯈꯤꯗꯣꯔꯤꯅꯣ ꯍꯥꯏꯕꯁꯤ ꯑꯆꯧꯕ ꯋꯥꯍꯪ ꯑꯃꯅꯦꯕ꯫ ꯑꯩꯈꯣꯏ ꯆꯍꯤ ꯈꯔꯒꯤ ꯃꯃꯥꯡꯗ ꯁꯉꯥꯏꯒꯤ ꯁꯦꯟꯁꯁ ꯇꯧꯕ ꯃꯇꯝꯗ ꯑꯩꯈꯣꯏꯅ ꯁꯨꯝ ꯊꯦꯡꯅꯖꯕꯗ ꯁꯉꯥꯏꯁꯤ 200ꯒꯤ ꯃꯊꯛ, 270 ꯑꯗꯨꯋꯥꯏ ꯐꯥꯎ ꯌꯧꯕ ꯁꯉꯥꯏꯒꯤ ꯁꯦꯟꯁꯁꯁꯤ ꯑꯩꯈꯣꯏ ꯌꯥꯎꯈ꯭ꯔꯦ ꯍꯥꯏꯅ ꯈꯜꯂꯦ꯫ ꯑꯗꯨꯕꯨ ꯑꯩꯈꯣꯏ 2023ꯗ ꯑꯩ ꯏꯁꯥꯃꯛꯁꯨ ꯑꯗꯨꯝ ꯌꯥꯎꯖꯕꯅꯤ, ꯁ꯭ꯇꯦꯠꯀꯤ Forest Department, Wildlife Institute of India Dehradun, then ꯂꯣꯀꯦꯜꯒꯤ ꯑꯩꯈꯣꯏꯒꯤ ꯂꯩꯔꯤꯕ NGO ꯃꯌꯥꯝ ꯆꯪꯅ ꯅꯨꯃꯤꯠ 9ꯅꯤꯃꯨꯛ ꯆꯪꯅ ꯁꯉꯥꯏꯒꯤ ꯁꯦꯟꯁꯁꯁꯤ ꯇꯧꯕꯗ ꯌꯥꯝꯅ ꯑꯦꯂꯥꯔꯃꯤꯡ ꯑꯣꯏꯔꯤꯗꯤ ꯑꯩꯈꯣꯏ ꯍꯥꯏꯔꯤꯕ ꯔꯤꯄꯣꯔꯠꯁꯤꯒꯤ ꯃꯇꯨꯡ ꯏꯟꯅ, ꯑꯗꯨꯒꯨꯝꯕ ꯉꯁꯥꯏꯒꯤ ꯔꯤꯂꯥꯏꯑꯦꯕꯜ ꯑꯣꯏꯕ ꯔꯤꯄꯣꯔꯠꯀꯤ ꯃꯇꯨꯡ ꯏꯟꯅ ꯀꯩꯕꯨꯜ ꯂꯝꯖꯥꯎ ꯅꯦꯁꯅꯦꯜ ꯄꯥꯔꯛꯁꯤꯗꯩꯁꯤꯗ ꯍꯧꯖꯤꯛ ꯁꯉꯥꯏꯒꯤ ꯃꯁꯤꯡꯁꯦ 64, ꯁꯨꯞꯅꯒꯤ 64 ꯈꯛꯇꯪ ꯂꯩ ꯍꯥꯏꯅ ꯑꯗꯨꯝ ꯍꯥꯏꯅ ꯇꯧꯗꯅ ꯄꯥꯅꯔꯤ꯫ ꯃꯍꯧꯁꯥꯒꯤ ꯂꯩꯖꯔꯝꯕ ꯐꯨꯗ ꯆꯦꯟ ꯁꯤꯁꯇꯦꯝ ꯑꯁꯤꯒꯤ ꯈ꯭ꯋꯥꯏꯗꯒꯤ ꯑꯍꯥꯟꯕ ꯃꯆꯥꯛꯇꯤ ꯄꯥꯝꯕꯤꯁꯤꯡꯅꯤ꯫ ꯄꯥꯝꯕꯤꯁꯤꯡ ꯑꯁꯤꯕꯨ ꯖꯤꯕꯁꯤꯡꯅ ꯆꯥꯗꯨꯅ, ꯄꯥꯝꯕꯤ ꯆꯥꯕ ꯑꯗꯨꯕꯨ ꯑꯃꯨꯛ ꯁꯍꯤꯡ ꯆꯥꯕ ꯖꯤꯕꯁꯤꯡꯅ ꯆꯥꯗꯨꯅ, ꯖꯤꯕ ꯈꯨꯗꯤꯡꯃꯛꯀꯤ ꯆꯤꯟꯖꯥꯛꯀꯤ ꯂꯝꯕꯤ ꯑꯣꯏꯔꯤꯕꯅꯤ꯫ ꯈ꯭ꯋꯥꯏꯗꯒꯤ ꯑꯍꯥꯟꯕ ꯆꯤꯟꯖꯥꯛ ꯑꯣꯏꯔꯤꯕ ꯄꯥꯝꯕꯤꯁꯤꯡ ꯑꯁꯤ ꯐꯪꯂꯛꯇꯕ ꯅꯠꯇ꯭ꯔꯒ ꯃꯁꯤꯡ ꯍꯟꯊꯔꯛꯄ ꯃꯇꯝꯗ, ꯄꯥꯝꯕꯤꯁꯤꯡ ꯑꯗꯨꯕꯨ ꯆꯥꯔꯤꯕ ꯑꯃꯗꯤ ꯄꯥꯝꯕꯤ ꯑꯁꯤꯗ ꯁꯩꯗꯥꯡꯐꯝ ꯂꯧꯗꯨꯅ ꯂꯩꯔꯝꯕ ꯑꯇꯩ ꯖꯤꯕꯁꯤꯡꯒꯤ ꯁꯛꯇꯝꯗ ꯍꯣꯡꯂꯛꯄ ꯍꯥꯏꯕ ꯑꯁꯤ ꯃꯁꯥꯅ ꯇꯥꯔꯕꯅꯤ꯫ ꯑꯗꯨꯅ ꯑꯀꯛꯅꯕ ꯃꯐꯝ ꯑꯃꯗ ꯃꯍꯧꯁꯥꯗꯒꯤ ꯂꯩꯖꯔꯝꯕ ꯄꯥꯝꯕꯤꯁꯤꯡꯒꯤ ꯁꯛꯇꯝꯗ ꯑꯍꯣꯡꯕ ꯂꯥꯛꯄ ꯃꯇꯝꯗ, ꯃꯐꯝ ꯑꯗꯨꯗ ꯐꯪꯂꯝꯕ ꯑꯇꯩ ꯖꯤꯕꯁꯤꯡꯒꯤ ꯁꯛꯇꯝꯗꯁꯨ ꯑꯗꯨꯃꯛ ꯑꯍꯣꯡꯕ ꯂꯥꯛꯀꯅꯤ꯫ ꯂꯣꯛꯇꯥꯛ ꯄꯥꯠꯀꯤ ꯃꯍꯧꯁꯥꯒꯤ ꯂꯩꯖꯔꯝꯕ ꯄꯥꯝꯕꯤꯁꯤꯡꯒꯤ ꯁꯛꯇꯝꯗ ꯍꯣꯡꯂꯛꯄ ꯑꯁꯤꯅ ꯃꯔꯝ ꯑꯣꯏꯗꯨꯅ ꯄꯥꯠ ꯑꯁꯤꯗ ꯐꯪꯂꯝꯕ ꯉꯥ, ꯎꯆꯦꯛ, ꯏꯁꯤꯡꯗ ꯂꯩꯕ ꯖꯤꯕꯁꯤꯡ ꯑꯃꯗꯤ ꯑꯇꯩ ꯖꯤꯕꯁꯤꯡꯒꯤ ꯁꯛꯇꯝꯗꯁꯨ ꯆꯥꯎꯅ ꯑꯍꯣꯡꯕ ꯂꯥꯛꯂꯤ꯫ ꯇꯣꯉꯥꯟ ꯇꯣꯉꯥꯟꯕ ꯆꯦꯐꯣꯡꯁꯤꯡꯒꯤ ꯃꯇꯨꯡ ꯏꯟꯅ ꯂꯣꯛꯇꯥꯛ ꯄꯥꯠꯇ ꯄꯥꯝꯕꯤꯒꯤ ꯃꯈꯜ ꯆꯥꯎꯔꯥꯛꯅ 265 ꯍꯦꯟꯅ ꯑꯃꯗꯤ ꯉꯥ ꯌꯥꯎꯅ ꯑꯇꯩ ꯖꯤꯕ ꯃꯈꯜ 425 ꯍꯦꯟꯅ ꯐꯪꯏ ꯍꯥꯏꯅ ꯐꯣꯡꯕ ꯊꯦꯡꯅꯔꯤ꯫ ꯄꯥꯠ ꯑꯁꯤꯗ ꯐꯪꯂꯤꯕ ꯄꯥꯝꯕꯤꯁꯤꯡꯒꯤ ꯃꯅꯨꯡꯗ ꯃꯔꯨꯑꯣꯏꯕ ꯈꯔꯗꯤ ꯊꯔꯣ, ꯊꯔꯤꯛꯊꯥ, ꯊꯝꯕꯥꯜ, ꯂꯣꯛꯂꯩ, ꯄꯨꯜꯂꯩ, ꯍꯩꯀꯛ, ꯌꯦꯅꯥ, ꯊꯥꯡꯖꯤꯡ, ꯀꯣꯝꯄ꯭ꯔꯦꯛ, ꯌꯦꯂꯥꯡ, ꯀꯣꯂꯝꯅꯤ, ꯇꯧ, ꯏꯁꯤꯡ ꯀꯝꯕꯣꯡ, ꯁꯤꯡꯎꯠ, ꯁꯤꯡꯅꯥꯡ, ꯈꯣꯏꯃꯣꯝ, ꯆꯔꯥꯡ, ꯂꯝꯕꯥꯜ, ꯍꯨꯞ, ꯋꯥꯏꯅꯨ ꯆꯔꯥ, ꯍꯨꯝꯗꯥꯡꯅꯆꯤꯡꯕ ꯄꯟꯕ ꯌꯥꯏ꯫ ꯑꯗꯨꯕꯨ ꯉꯁꯤꯒꯤ ꯃꯤꯔꯣꯜꯅ ꯍꯥꯏꯔꯤꯕ ꯄꯥꯝꯕꯤꯁꯤꯡ ꯑꯁꯤ ꯀꯌꯥ ꯌꯥꯝꯅ ꯃꯔꯥꯡ ꯀꯥꯏꯅ ꯎꯕ ꯐꯪꯂꯤꯕꯒꯦ ꯍꯥꯏꯕ ꯑꯁꯤ ꯑꯆꯧꯕ ꯋꯥꯍꯪ ꯑꯃ ꯑꯣꯏꯔꯛꯂꯤ꯫ ꯇꯣꯏꯅ ꯎꯕ ꯐꯪꯈꯤꯗ꯭ꯔꯕ ꯄꯥꯝꯕꯤꯁꯤꯡꯒꯤ ꯃꯃꯤꯡ ꯉꯁꯤꯒꯤ ꯃꯤꯔꯣꯜꯅ ꯀꯔꯝꯅ ꯈꯪꯕ ꯉꯝꯒꯅꯤ? ꯄꯥꯝꯕꯤꯁꯤꯡ ꯑꯁꯤ ꯃꯔꯥꯡ ꯀꯥꯏꯅ ꯎꯕ ꯐꯪꯂꯛꯇ꯭ꯔꯕꯗꯤ ꯃꯈꯣꯏꯒꯤ ꯃꯃꯤꯡꯁꯤꯡ ꯑꯩꯈꯣꯏꯒꯤ ꯂꯣꯜꯗꯒꯤ ꯇꯞꯅ ꯇꯞꯅ ꯃꯃꯤ ꯁꯥꯝꯈꯤꯒꯗꯧꯔꯤꯕꯅꯤ꯫ ꯄꯥꯝꯕꯤꯁꯤꯡ ꯑꯁꯤꯒꯤ ꯃꯃꯤꯡꯅ ꯑꯩꯈꯣꯏꯒꯤ ꯂꯣꯜꯗꯒꯤ ꯃꯃꯤ ꯁꯥꯝꯈꯤꯕ ꯃꯇꯝꯗ ꯑꯩꯈꯣꯏꯒꯤ ꯍꯧꯔꯛꯐꯝ ꯆꯠꯅ ꯀꯥꯡꯂꯣꯟꯁꯤꯡꯁꯨ ꯑꯁꯨꯝ ꯑꯁꯨꯝ ꯃꯃꯤ ꯁꯥꯝꯈꯤꯕ ꯌꯥꯕꯒꯤ ꯑꯀꯤꯕ ꯂꯩꯔꯤ꯫ ꯀꯦꯒꯦ ꯂꯣꯛꯇꯥꯛ ꯏꯁꯥ ꯃꯄꯟꯃꯛꯇꯕꯨ ꯐꯥꯡꯕ ꯂꯝ, ꯇꯥꯏꯕꯪ ꯖꯤꯕ ꯄꯨꯝꯕꯒꯤ ꯆꯥꯛꯇꯥꯐꯝꯕꯨ ꯑꯣꯏꯔꯝꯕ꯫ ꯉꯁꯤ ꯀꯣꯔꯧ ꯅꯨꯃꯤꯠꯇꯒꯤꯗꯤ ꯃꯍꯧꯁꯥ ꯀꯧꯕꯤ ꯂꯥꯏꯔꯦꯝꯕꯤꯅ ꯁꯦꯝꯂꯝꯕꯕꯨ ꯄꯨꯝꯅꯃꯛ ꯇꯥꯏꯕꯪ ꯃꯤꯄꯨꯝꯕꯨ ꯈꯨꯗꯤꯡꯅ ꯂꯣꯏꯅ ꯃꯥꯡꯍꯜꯂꯛꯄꯒꯤ ꯃꯇꯧꯒꯨꯝ ꯂꯣꯛꯇꯥꯛꯀꯤ ꯐꯖꯕ ꯁꯛꯇꯝꯃꯛꯇ ꯂꯣꯏꯅ ꯃꯥꯡꯂꯛꯂꯤꯅꯦ ꯏꯃꯥꯒꯤ꯫ ꯇꯥꯏꯕꯪ ꯃꯤꯄꯨꯝꯕꯨ ꯈꯨꯗꯤꯡꯅ ꯂꯣꯛꯇꯥꯛ ꯂꯥꯏꯔꯦꯝꯕꯤ ꯏꯃꯥꯕꯨ ꯀꯟꯕ ꯃꯇꯝ ꯑꯣꯏꯔꯛꯂꯤꯅꯦ ꯑꯌꯥꯝꯕ꯫ ꯃꯇꯝꯒꯤ ꯈꯣꯡꯆꯠ ꯃꯇꯨꯡ ꯏꯟꯅ ꯑꯍꯣꯡꯕ ꯀꯌꯥ ꯂꯥꯛꯈꯤꯒꯅꯤ꯫ ꯍꯦꯟꯅ ꯅꯨꯡꯉꯥꯏꯕ ꯄꯨꯟꯁꯤ ꯃꯔꯦꯜꯒꯤꯗꯃꯛ ꯆꯥꯎꯈꯠꯄꯒꯤ ꯈꯣꯡꯊꯥꯡ ꯀꯌꯥꯗ ꯌꯥꯎꯗꯨꯅ ꯍꯣꯡꯂꯛꯂꯤꯕ ꯃꯇꯝꯒꯤ ꯏꯆꯦꯜꯗ ꯇꯤꯜꯂꯕꯁꯨ, ꯍꯧꯃꯤꯟꯅꯔꯛꯄ, ꯁꯥꯒꯣꯟꯅꯔꯛꯂꯕ ꯄꯥꯝꯕꯤ ꯀꯌꯥꯕꯨ ꯑꯩꯈꯣꯏꯒꯤ ꯃꯔꯛꯇꯒꯤ ꯃꯥꯡꯈꯤꯗꯅꯕ ꯉꯥꯛ ꯁꯦꯟꯕꯤꯕꯗꯤ ꯇꯉꯥꯏ ꯐꯗꯦ꯫ ꯃꯩꯍꯧꯔꯣꯜꯗꯒꯤ ꯁꯥꯒꯣꯟꯅꯔꯛꯂꯕ ꯄꯥꯝꯕꯤꯁꯤꯡ ꯑꯁꯤꯒꯤ ꯁꯛꯇꯝ ꯀꯟꯕ ꯍꯥꯏꯕꯁꯤ ꯍꯧꯔꯛꯐꯝ ꯈꯪꯕ, ꯍꯧꯔꯛꯐꯝꯕꯨ ꯏꯀꯥꯏ ꯈꯨꯝꯅꯕ ꯃꯤꯑꯣꯏꯕꯒꯤ ꯃꯆꯠ ꯑꯣꯏꯐꯝ ꯊꯣꯛꯏ꯫ ꯃꯇꯥꯡ ꯑꯁꯤꯗ ꯑꯥꯀꯥꯁꯕꯥꯅꯤ ꯏꯝꯐꯥꯜꯅ ꯂꯦꯞꯇꯅ ꯁꯟꯗꯣꯛꯆꯔꯤꯕ ꯊꯧꯔꯝ ꯍꯣꯡꯂꯛꯂꯤꯕ ꯑꯏꯪ ꯑꯁꯥꯒꯤ ꯈꯜꯗ ꯃꯅꯤꯄꯨꯔꯒꯤ 16ꯁꯨꯕ ꯇꯥꯡꯀꯛꯇ ꯃꯅꯤꯄꯨꯔꯗ ꯍꯣꯡꯂꯛꯂꯤꯕ ꯑꯏꯪ ꯑꯁꯥꯒꯤ ꯈꯜꯅ ꯂꯣꯛꯇꯥꯛ ꯄꯥꯠꯇ ꯄꯤꯕ ꯆꯩꯊꯦꯡ ꯂꯣꯏꯖꯔꯦ꯫ ꯊꯧꯔꯝ ꯑꯁꯤꯒꯤ ꯑꯏꯕꯤ ꯈꯦꯇ꯭ꯔꯤꯃꯌꯨꯝ ꯒꯪꯒꯥ, ꯊꯧꯔꯝ ꯄꯨꯊꯣꯛꯄ ꯊꯣꯛꯆꯣꯝ ꯖꯣꯒꯦꯟꯗ꯭ꯔꯖꯤꯠ, ꯊꯧꯔꯝ ꯂꯥꯟꯊꯣꯛꯆꯈꯤꯕꯁꯤꯡ ꯉꯥꯉꯣꯝ ꯀꯤꯔꯟ ꯑꯃꯁꯨꯡ ꯑꯣꯀ꯭ꯔꯝ ꯎꯃꯥꯗꯤꯅꯤ꯫